ꯃꯤꯇꯩꯗ ꯑꯣꯟꯁꯤꯟꯗꯨꯅ ꯆꯩꯈꯤꯕ ꯄ꯭ꯔꯣꯐꯦꯁꯔ ꯈꯝꯈꯥꯟ ꯁꯨꯋꯥꯟ ꯍꯥꯎꯁꯤꯡꯒꯤ ꯋꯥꯀꯠ ꯁꯨꯄ꯭ꯔꯤꯝ ꯀꯣꯔꯠꯅ ꯇꯥꯈꯤꯗ꯭ꯔꯦ꯫ ꯑꯗꯨꯝ ꯑꯣꯏꯅꯃꯛ ꯋꯥꯀꯠꯆꯕ ꯌꯥꯅꯕ ꯆꯌꯣꯜ 2ꯒꯤ ꯄ꯭ꯔꯣꯇꯦꯛꯁꯟ ꯄꯤꯈ꯭ꯔꯦ꯫ ꯃꯦ 3ꯗꯒꯤ ꯊꯣꯔꯛꯈꯤꯕ ꯀꯥꯡꯂꯨꯞ ꯃꯁꯦꯜꯒꯤ ꯂꯥꯟꯒꯤ ꯃꯇꯥꯡꯗ ꯗꯤ ꯋꯥꯌꯔꯗ ꯄꯤꯈꯤꯕ ꯏꯟꯇꯔꯚ꯭ꯌꯨ ꯑꯃꯗ ꯃꯤꯇꯩ ꯐꯨꯔꯨꯞꯄꯨ ꯑꯣꯟꯁꯤꯟꯗꯨꯅ ꯑꯀꯟꯕ ꯋꯥꯐꯝꯁꯤꯡ ꯐꯣꯡꯗꯣꯛꯈꯤ ꯍꯥꯏꯕꯒꯤꯗꯃꯛ ꯆꯤꯐ ꯖꯨꯗꯤꯁꯤꯌꯦꯜ ꯃꯦꯖꯤꯁꯇ꯭ꯔꯦꯠ ꯏꯝꯐꯥꯜꯒꯤ ꯀꯣꯔꯠꯇ ꯋꯥꯀꯠꯂꯛꯄꯗꯒꯤ ꯀꯣꯔꯠ ꯑꯁꯤꯅ ꯂꯧꯈꯠꯄ ꯀ꯭ꯔꯤꯃꯤꯅꯦꯜ ꯀꯦꯁ ꯑꯅꯤꯒ ꯃꯔꯤ ꯂꯩꯅꯅ ꯁꯃꯟ ꯇꯧꯈꯤꯕ ꯍꯥꯏꯗ꯭ꯔꯕꯥꯗ ꯌꯨꯅꯤꯚꯔꯁꯤꯇꯤꯒꯤ ꯄ꯭ꯔꯣꯐꯦꯁꯔ ꯈꯝꯈꯥꯟ ꯁꯨꯋꯥꯟ ꯍꯥꯎꯁꯤꯡꯅ ꯀꯦꯁ ꯑꯁꯤꯕꯨ ꯁꯤꯡꯅꯔꯗꯨꯅ ꯁꯨꯄ꯭ꯔꯤꯝ ꯀꯣꯔꯠꯇ ꯊꯥꯡꯒꯠꯂꯛꯈꯤꯕ ꯋꯥꯀꯠ ꯑꯦꯄꯦꯛꯁ ꯀꯣꯔꯠꯅ ꯈꯟꯅꯈꯤꯗ꯭ꯔꯦ꯫ ꯑꯗꯨꯝ ꯑꯣꯏꯅꯃꯛ, ꯃꯍꯥꯛꯅ ꯃꯔꯤ ꯂꯩꯅꯕ ꯀꯣꯔꯠꯇ ꯆꯠꯄ ꯉꯝꯖꯅꯕꯒꯤꯗꯃꯛ ꯆꯌꯣꯜ 2ꯒꯤ ꯃꯇꯝꯗꯤ ꯃꯍꯥꯛꯀꯤ ꯃꯊꯛꯇ ꯑꯀꯟꯕ ꯊꯕꯛꯁꯤꯡ ꯂꯧꯈꯠꯇꯅꯕ ꯈꯪꯍꯟꯈ꯭ꯔꯦ꯫ ꯄ꯭ꯔꯣꯐꯦꯁꯔ ꯑꯁꯤꯅ ꯃꯅꯤꯄꯨꯔꯒꯤ ꯀꯣꯔꯠꯅ ꯃꯉꯣꯟꯗ ꯄꯤꯈꯤꯕ ꯁꯃꯟ ꯑꯗꯨꯒꯤ ꯃꯥꯌꯣꯛꯇ ꯊꯥꯡꯒꯠꯂꯛꯈꯤꯕ ꯋꯥꯀꯠ ꯑꯗꯨ ꯉꯔꯥꯡ ꯆꯤꯐ ꯖꯁꯇꯤꯁ DY Chandrachud, justice JB ꯄꯥꯔꯗꯤꯋꯥꯂꯥ ꯑꯃꯁꯨꯡ ꯖꯁꯇꯤꯁ ꯃꯅꯣꯖ ꯃꯤꯁ꯭ꯔꯥꯒꯤ ꯕꯦꯟꯆꯇ ꯂꯤꯁ ꯇꯧꯈꯤꯕꯅꯤ꯫ ꯀꯣꯔꯠꯅ ꯃꯦꯇꯔ ꯑꯁꯤ ꯂꯧꯈꯠꯂꯛꯄꯗ ꯃꯍꯥꯛꯀꯤ ꯃꯥꯏꯀꯩꯗ ꯂꯦꯞꯈꯤꯕ ꯁꯦꯅꯤꯌꯔ ꯀꯥꯎꯟꯁꯦꯜ ꯑꯥꯅꯟꯗ ꯒ꯭ꯔꯣꯕꯔꯅ ꯃꯅꯤꯄꯨꯔꯒꯤ ꯐꯤꯕꯝꯁꯤꯡ ꯌꯦꯡꯁꯤꯜꯂꯨꯕꯤ ꯗꯤꯛꯁꯥ ꯗ꯭ꯋꯤꯕꯦꯗꯤꯗ ꯁꯨꯄ꯭ꯔꯤꯝ ꯀꯣꯔꯠꯅ ꯄꯤꯈꯤꯕ ꯄ꯭ꯔꯣꯇꯦꯛꯁꯟ ꯑꯗꯨꯒ ꯆꯞ ꯃꯥꯟꯅꯕ ꯄ꯭ꯔꯣꯇꯦꯛꯁꯟ ꯄ꯭ꯔꯣꯐꯦꯁꯔ ꯍꯥꯎꯁꯤꯡꯗ ꯄꯤꯕꯤꯅꯕ ꯍꯥꯏꯖꯈꯤ꯫ ꯑꯗꯨꯁꯨ ꯁꯣꯂꯤꯁꯤꯇꯔ ꯖꯦꯅꯔꯦꯜ ꯇꯨꯁꯥꯔ ꯃꯦꯍꯇꯥꯅ ꯃꯅꯤꯄꯨꯔꯒꯤ ꯃꯥꯏꯀꯩꯗ ꯂꯦꯞꯇꯨꯅ ꯄ꯭ꯔꯣꯐꯦꯁꯔ ꯑꯁꯤꯒꯤ ꯃꯊꯛꯇ ꯂꯧꯈꯠꯄ ꯀ꯭ꯔꯤꯃꯤꯅꯦꯜ ꯀꯦꯁ ꯑꯅꯤꯅꯤ꯫ ꯀꯦꯁ ꯑꯃꯅ ꯃꯍꯥꯛꯅ ꯃꯤꯇꯩ ꯐꯨꯔꯨꯞꯀꯤ ꯃꯥꯌꯣꯛꯇ ꯑꯀꯟꯕ ꯋꯥꯐꯝꯁꯤꯡ ꯐꯣꯡꯗꯣꯛꯈꯤꯕꯒꯤꯅꯤ, ꯑꯗꯨꯒ ꯑꯃꯅ ꯏꯂꯦꯛꯇꯣꯔꯦꯜ ꯔꯣꯜꯗ ꯃꯍꯥꯛꯀꯤ ꯃꯃꯤꯡ ꯌꯥꯎꯔꯝꯂꯤꯕ ꯑꯁꯤ ꯁꯦꯝꯖꯤꯟ ꯁꯥꯖꯤꯟꯕ ꯗꯣꯀꯨꯃꯦꯟꯠꯁꯤꯡꯅꯤ ꯍꯥꯏꯕ ꯋꯥꯀꯠꯇꯒꯤꯅꯤ ꯍꯥꯏꯈꯤ꯫ ꯂꯣꯏꯅꯅ ꯀꯟꯁꯇꯤꯇ꯭ꯌꯨꯁꯟꯒꯤ ꯑꯥꯔꯇꯤꯀꯜ 32ꯅ ꯀꯅꯥꯒꯨꯝꯕ ꯃꯤꯑꯣꯏ ꯑꯃꯒꯤ ꯃꯊꯛꯇ ꯄꯤꯕ ꯖꯨꯗꯤꯁꯤꯌꯦꯜ ꯑꯣꯔꯗꯔꯒꯤ ꯃꯥꯌꯣꯛꯇ ꯁꯤꯡꯅꯕ ꯌꯥꯗꯦ ꯍꯥꯏꯕ ꯋꯥꯐꯝꯁꯨ ꯐꯣꯡꯗꯣꯛꯈꯤ꯫ ꯀꯣꯔꯠꯅ ꯅꯥꯀꯜ ꯑꯅꯤꯒꯤ ꯋꯥꯐꯝꯁꯤꯡ ꯇꯥꯔꯕ ꯃꯇꯨꯡꯗ ꯄ꯭ꯔꯣꯐꯦꯁꯔ ꯑꯁꯤꯅ ꯃꯍꯥꯛꯀꯤ ꯃꯊꯛꯇ ꯂꯧꯈꯠꯂꯤꯕ ꯀꯦꯁ ꯑꯅꯤ ꯑꯁꯤꯗꯒꯤ ꯑꯦꯟꯇꯤꯁꯤꯄꯦꯇꯔꯤ ꯕꯦꯜ ꯌꯥꯎꯅ ꯑꯇꯩ ꯔꯤꯂꯤꯐꯁꯤꯡ ꯐꯪꯅꯤꯡꯂꯕꯗꯤ ꯃꯔꯤ ꯂꯩꯅꯕ ꯀꯣꯔꯠꯇ ꯆꯠꯄ ꯌꯥꯏ꯫ ꯃꯔꯝ ꯑꯁꯤꯅ ꯃꯍꯥꯛꯀꯤ ꯋꯥꯀꯠ ꯑꯗꯨ ꯈꯟꯅꯈꯤꯗ꯭ꯔꯕꯁꯨ ꯃꯍꯥꯛꯅ ꯑꯦꯄ꯭ꯔꯣꯄ꯭ꯔꯤꯌꯦꯠ ꯐꯣꯔꯝ ꯑꯃꯗ ꯆꯠꯄ ꯉꯝꯖꯅꯕꯒꯤꯗꯃꯛ ꯆꯌꯣꯜ 2ꯒꯤ ꯃꯇꯝꯒꯤ ꯃꯅꯨꯡꯗ ꯃꯍꯥꯛꯀꯤ ꯃꯊꯛꯇ ꯑꯀꯟꯕ ꯊꯕꯛꯁꯤꯡ ꯂꯧꯈꯠꯂꯣꯏꯗꯕꯅꯤ ꯍꯥꯏꯈꯤ꯫ ꯄꯟꯕ ꯌꯥꯕꯗꯤ, ꯄ꯭ꯔꯣꯐꯦꯁꯔ ꯑꯁꯤ ꯌꯨꯅꯤꯚꯔꯁꯤꯇꯤ ꯑꯣꯐ ꯍꯥꯏꯗ꯭ꯔꯕꯥꯗꯀꯤ ꯄꯣꯂꯤꯇꯤꯀꯦꯜ ꯁꯥꯏꯟꯁ ꯗꯤꯄꯥꯔꯠꯃꯦꯟꯠꯀꯤ ꯍꯦꯗ ꯑꯣꯏꯔꯤꯕꯅꯤ꯫ ꯑꯗꯨꯕꯨ ꯃꯍꯥꯛꯀꯤ ꯃꯊꯛꯇ CJM Imphal ꯏꯁꯅ ꯂꯧꯈꯠꯂꯛꯄ ꯀꯦꯁꯀ ꯃꯔꯤ ꯂꯩꯅꯅ ꯃꯃꯥꯡ ꯊꯥꯒꯤ 6ꯇ ꯃꯉꯣꯟꯗ ꯁꯃꯟ ꯄꯤꯈꯤꯕꯅꯤ꯫ ꯀꯣꯔꯠ ꯑꯁꯤꯅ ꯃꯍꯥꯛꯀꯤ ꯃꯊꯛꯇ IPC section 153A, 200, 295A, 290A, 505 ꯀ꯭ꯂꯣꯖ 1 ꯑꯃꯁꯨꯡ 120Bꯒꯤ ꯃꯈꯥꯗ ꯀꯦꯁ ꯂꯧꯈꯠꯄꯅꯤ꯫ ꯃꯍꯥꯛꯀꯤ ꯃꯊꯛꯇ ꯋꯥꯀꯠꯂꯛꯈꯤꯕꯁꯤꯡꯒꯤ ꯃꯅꯨꯡꯗ ꯃꯩꯇꯩ ꯇ꯭ꯔꯥꯏꯕ ꯌꯨꯅꯤꯌꯟꯒꯤ ꯃꯦꯝꯕꯔ ꯃꯅꯤꯍꯥꯔ ꯃꯣꯏꯔꯥꯡꯊꯦꯝ ꯌꯥꯎꯔꯤꯕꯅꯤ꯫ ꯃꯅꯤꯄꯨꯔꯒꯤ ꯂꯥꯟꯒꯤ ꯃꯇꯥꯡꯗ CBIꯅ ꯑꯅꯧꯕ ꯀꯦꯁ ꯃꯥꯄꯟ ꯄꯥꯏꯒꯗꯧꯔꯦ꯫ ꯃꯅꯤꯄꯨꯔꯗ ꯃꯦ 3ꯗꯒꯤ ꯊꯣꯔꯛꯈꯤꯕ ꯇꯝꯊꯤꯔꯕ ꯂꯥꯟꯒꯤ ꯃꯅꯨꯡ ꯆꯟꯅ ꯊꯣꯛꯈꯤꯕ ꯊꯧꯗꯣꯛꯁꯤꯡꯒꯤ ꯃꯇꯥꯡꯗ ꯇꯣꯉꯥꯟ ꯇꯣꯉꯥꯟꯕ ꯄꯨꯂꯤꯁ ꯁ꯭ꯇꯦꯁꯟꯁꯤꯡꯅ ꯌꯥꯝꯂꯕ ꯀꯦꯁꯁꯤꯡ ꯂꯧꯈꯠꯈꯤꯕꯒꯤ ꯃꯅꯨꯡꯗ ꯅꯨꯄꯤꯒꯤ ꯏꯀꯥꯏ ꯈꯨꯝꯅꯕ ꯃꯥꯡꯍꯟꯕꯒ ꯃꯔꯤ ꯂꯩꯅꯕ ꯀꯦꯁ ꯑꯅꯤ ꯌꯥꯎꯅ ꯄꯨꯟꯅ ꯀꯦꯁ ꯅꯤꯄꯥꯟ CBIꯗ ꯃꯥꯡꯖꯧꯅꯅ ꯁꯤꯟꯅꯈ꯭ꯔꯕ ꯃꯇꯨꯡꯗ ꯑꯇꯣꯞꯄ ꯀꯦꯁ ꯃꯥꯄꯟꯁꯨ ꯅꯧꯍꯧꯅꯅ ꯑꯦꯖꯦꯟꯁꯤ ꯑꯁꯤꯅ ꯄꯥꯏꯗꯨꯅ ꯏꯟꯚꯦꯁꯇꯤꯒꯦꯁꯟ ꯆꯠꯊꯔꯕ ꯌꯥꯏ ꯍꯥꯏꯔꯦ꯫ ꯄꯥꯎꯒꯤ ꯂꯤꯈꯨꯟ ꯑꯃꯅ ꯍꯥꯏꯕꯗ, ꯀꯔꯤꯒꯨꯝꯕ CBIꯅ ꯑꯅꯧꯕ ꯀꯦꯁ ꯃꯥꯄꯟꯁꯨ ꯃꯈꯣꯏꯅ ꯄꯥꯏꯁꯤꯟꯗꯨꯅ ꯏꯟꯚꯦꯁꯇꯤꯒꯦꯁꯟ ꯆꯠꯊꯔꯛꯂꯕꯗꯤ, ꯃꯅꯤꯄꯨꯔꯗ ꯊꯣꯛꯈꯤꯕ ꯂꯥꯟꯒꯤ ꯃꯅꯨꯡ ꯆꯟꯅ ꯑꯦꯖꯦꯟꯁꯤ ꯑꯁꯤꯅ ꯄꯥꯏꯕ ꯑꯄꯨꯟꯕ ꯀꯦꯁ 17 ꯁꯨꯔꯒꯅꯤ ꯍꯥꯏꯔꯦ꯫ CBIꯅ ꯅꯧꯅ ꯄꯥꯏꯒꯗꯕ ꯀꯦꯁꯁꯤꯡꯒꯤ ꯃꯅꯨꯡꯗ ꯆꯨꯔꯆꯥꯟꯄꯨꯔꯒꯤ ꯈꯨꯃꯨꯖꯥꯝꯕ ꯃꯩꯇꯩ ꯂꯩꯀꯥꯏꯗ ꯃꯄꯨꯔꯣꯏꯕ ꯂꯩꯔꯕꯤ ꯅꯨꯄꯤ ꯑꯃ ꯒꯦꯡ ꯔꯦꯞ ꯇꯧꯈꯤꯕꯒꯤ ꯀꯦꯁꯁꯨ ꯌꯥꯎꯔꯒꯅꯤ ꯍꯥꯏꯔꯦ꯫